ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯒꯤ CM ꯍꯤꯃꯟꯇ ꯕꯤꯁ꯭ꯋ ꯁꯔꯃꯅ ꯏꯪ 2015ꯗ ꯃꯍꯥꯛꯅ ꯀꯣꯡꯒ꯭ꯔꯦꯁ ꯊꯥꯗꯣꯛꯄ ꯃꯇꯝꯗ ꯏꯈꯤꯕ ꯆꯤꯊꯤ ꯑꯗꯨꯃꯛꯀꯤ ꯋꯥꯔꯣꯜꯒ ꯉꯁꯤ ꯀꯣꯡꯒ꯭ꯔꯦꯁ ꯊꯥꯗꯣꯛꯈꯤꯕ ꯒꯨꯂꯥꯝ ꯅꯕꯤ ꯑꯖꯥꯗꯅ ꯀꯣꯡꯒ꯭ꯔꯦꯁ ꯊꯥꯗꯣꯛꯄꯗ ꯏꯈꯤꯕ ꯆꯤꯊꯤꯒꯤ ꯃꯔꯣꯜꯒ ꯆꯞ ꯃꯥꯟꯅꯩ ꯍꯥꯏꯈ꯭ꯔꯦ꯫ ꯔꯥꯍꯨꯜ ꯒꯥꯟꯙꯤ ꯂꯤꯗꯔꯁꯤꯞ ꯀ꯭ꯋꯥꯂꯤꯇꯤ ꯌꯥꯎꯗꯦ, ꯀꯣꯡꯒ꯭ꯔꯦꯁꯇ ꯃꯃꯩꯗ ꯂꯩꯍꯧꯒꯗꯧꯔꯤꯕꯁꯤ ꯃꯍꯥꯛ ꯃꯇꯣꯝꯇꯅꯤ, ꯑꯗꯨꯕꯨ ꯔꯥꯍꯨꯜ ꯒꯥꯟꯙꯤꯅ ꯀꯣꯡꯒ꯭ꯔꯦꯁꯇ ꯂꯩꯔꯤꯕ ꯑꯁꯤ BJPꯒꯤ ꯑꯣꯏꯅꯗꯤ ꯌꯥꯝꯅꯃꯛ ꯀꯥꯟꯅꯩ, ꯃꯔꯝꯗꯤ ꯃꯍꯥꯛ ꯑꯁꯤ BJPꯒꯤ ꯑꯣꯏꯅꯗꯤ ꯕ꯭ꯂꯦꯁꯤꯡꯁꯅꯤꯁꯨ ꯍꯥꯏꯈꯤ꯫ ꯅꯥꯀꯜ ꯑꯃꯔꯣꯝꯗ, ꯃꯤꯗꯤꯌꯝ ꯑꯣꯟꯊꯣꯛ ꯑꯣꯟꯁꯤꯟ ꯇꯧꯕꯒꯤ ꯃꯇꯥꯡꯗ ꯑꯦꯖꯨꯀꯦꯁꯟꯒꯤ ꯂꯝꯗ ꯑꯅꯧꯕ ꯊꯧꯔꯥꯡ ꯀꯌꯥ ꯇꯧꯗꯕ ꯌꯥꯗꯦ, ꯃꯦꯊꯃꯦꯇꯤꯛꯁ ꯑꯃꯗꯤ ꯁꯥꯏꯟꯁ ꯏꯪꯂꯤꯁ ꯃꯤꯗꯤꯌꯝꯗ ꯑꯣꯟꯊꯣꯛꯄꯁꯤ ꯃꯍꯩꯔꯣꯏꯁꯤꯡꯒꯤ ꯑꯣꯏꯅ ꯌꯥꯝꯅꯃꯛ ꯀꯥꯟꯅꯒꯅꯤ, ꯑꯦꯁꯃꯤꯁ ꯃꯤꯗꯤꯌꯝ ꯃꯨꯊꯠꯄꯒꯤ ꯋꯥꯐꯝ ꯂꯩꯇꯦ ꯍꯥꯏꯅꯁꯨ CMꯅ ꯃꯈꯥ ꯇꯥꯈꯤ꯫ ꯕ꯭ꯔꯍꯃꯄꯨꯇ꯭ꯔꯒꯤ ꯏꯁꯤꯡ ꯑꯁꯤ ꯕꯣꯒꯤꯕꯤꯜꯒ ꯁꯝꯅꯍꯟꯗꯨꯅ ꯏꯁꯤꯡ ꯆꯦꯟꯊꯣꯛ ꯆꯦꯟꯁꯤꯟ ꯇꯧꯍꯟꯅꯕꯒꯤ ꯊꯧꯔꯥꯡ ꯋꯥꯇꯔ ꯔꯤꯁꯣꯔꯁ ꯗꯤꯄꯥꯔꯠꯃꯦꯟꯠꯅ ꯄꯥꯏꯈꯠꯂꯒꯅꯤ ꯍꯥꯏꯕꯒꯤ ꯃꯇꯥꯡꯗꯁꯨ CMꯅ ꯄꯥꯎꯃꯤꯁꯤꯡꯗ ꯐꯣꯡꯗꯣꯔꯛꯈꯤ꯫ ꯆꯩꯔꯛ ꯑꯁꯤꯗ ꯑꯁꯥꯝꯗ ꯖꯤꯍꯥꯗꯤꯒꯤ ꯊꯧꯑꯣꯡ ꯀꯟꯈꯠꯂꯛꯂꯤꯕ ꯑꯁꯤꯒꯤ ꯃꯇꯥꯡꯗ ꯄꯜꯂꯗꯨꯅ, ꯖꯤꯍꯥꯗꯤꯒꯤ ꯃꯇꯥꯡꯗ ꯊꯤꯍꯨꯝꯕꯒꯤ ꯑꯃꯗꯤ ꯑꯣꯄꯔꯦꯁꯟ ꯆꯠꯊꯕꯒꯤ ꯊꯧꯗꯥꯡ NIAꯅ ꯂꯧꯔꯒꯅꯤ꯫ ꯄꯟꯕ ꯌꯥꯏ, ꯃꯈꯥ ꯑꯁꯥꯝꯒꯤ ꯒꯣꯜꯄꯥꯔꯥ ꯗꯤꯁꯇ꯭ꯔꯤꯛ ꯑꯁꯤ ꯖꯤꯍꯥꯗꯤ ꯃꯀꯣꯟ ꯑꯣꯏꯔꯛꯂꯤ꯫ ꯍꯧꯈꯤꯕ ꯅꯨꯃꯤꯠ 6ꯅꯤ ꯑꯁꯤꯗ ꯖꯤꯍꯥꯗꯤ ꯃꯔꯤ ꯐꯥꯈꯤ꯫ ꯃꯔꯤꯁꯨꯕ ꯖꯤꯍꯥꯗꯤ ꯑꯁꯤ ABTꯒꯤ ꯃꯦꯝꯕꯔꯅꯤꯁꯨ ꯍꯥꯏꯔꯤ꯫ ꯃꯔꯛ ꯑꯁꯤꯗ ꯑꯁꯥꯝꯒꯤ DGP Bhaskar ꯖ꯭ꯌꯣꯇꯤ ꯃꯍꯟꯇꯅ ꯁ꯭ꯇꯦꯠ ꯑꯁꯤꯒꯤ ꯗꯤꯁꯇ꯭ꯔꯤꯛ ꯑꯍꯨꯝ, ꯍꯥꯏꯕꯗꯤ ꯙꯨꯕ꯭ꯔꯤ, ꯒ꯭ꯋꯥꯜꯄꯥꯔꯥ ꯑꯃꯗꯤ ꯕꯣꯉꯥꯏꯒꯥꯎꯗ ꯃꯗ꯭ꯔꯥꯁꯥ ꯂꯤꯡꯈꯠꯅꯤꯡꯕ ꯃꯇꯝꯗ ꯍꯦꯛꯇꯃꯛ ꯂꯤꯡꯈꯠꯄ ꯌꯥꯔꯔꯣꯏ꯫ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ ꯂꯤꯡꯈꯠꯄ ꯌꯥꯔꯣꯏ꯫ ꯃꯊꯧ ꯇꯥꯕ ꯆꯠꯅ ꯄꯊꯥꯞꯁꯤꯡ ꯇꯉꯥꯏꯐꯗꯅ ꯉꯥꯛꯇꯨꯅ ꯆꯠꯀꯗꯕꯅꯤ ꯍꯥꯏꯔꯛꯂꯤ꯫ ꯖꯤꯍꯥꯗꯤꯒꯤ ꯄꯥꯎ ꯄꯤꯔꯤꯕꯁꯤꯡ ꯑꯁꯤ ꯃꯨꯁꯂꯤꯝꯁꯤꯡꯅꯅꯤ꯫ ꯃꯨꯁꯂꯤꯝꯁꯤꯡꯅ ꯃꯄꯨꯡ ꯑꯣꯏꯕ ꯃꯐꯝꯗꯅꯤ ꯃꯗ꯭ꯔꯥꯁꯥꯁꯤꯡ ꯂꯩꯔꯤꯕ ꯑꯁꯤꯁꯨ꯫ ꯃꯔꯝ ꯑꯗꯨꯅ ꯃꯨꯁꯂꯤꯝꯁꯤꯡꯅ ꯍꯦꯟꯅ ꯆꯦꯛꯁꯤꯟꯕ ꯇꯥꯔꯛꯂꯤ ꯍꯥꯏꯈꯤ꯫ ꯑꯁꯥꯝꯗ ꯅꯧꯅ ꯄ꯭ꯔꯣꯚꯤꯟꯁꯤꯌꯦꯂꯥꯏꯖ ꯇꯧꯈꯤꯕ ꯁꯦꯀꯦꯟꯗꯔꯤ ꯁ꯭ꯀꯨꯜ 195 ꯕꯦꯁ ꯁ꯭ꯀꯨꯜꯁꯤꯡꯒ ꯃꯔꯖ ꯇꯧꯕꯒꯤ ꯑꯣꯔꯗꯔ ꯑꯁꯥꯝ ꯂꯩꯉꯥꯛꯅ ꯉꯁꯤ ꯊꯣꯛꯈ꯭ꯔꯦ꯫ ꯁ꯭ꯀꯨꯜ 195 ꯑꯁꯤꯒꯤ ꯃꯅꯨꯡꯗ 47ꯅ ꯕꯣꯔꯄꯦꯇꯥ ꯗꯤꯁꯇ꯭ꯔꯤꯛꯇꯒꯤꯅꯤ, 13ꯅ ꯕꯣꯉꯥꯏꯒꯥꯎ ꯗꯤꯁꯇ꯭ꯔꯤꯛꯇꯒꯤꯅꯤ, ꯇꯔꯦꯠ ꯇꯔꯦꯠꯅ ꯀꯁꯥꯔ, ꯗꯣꯔꯪ ꯑꯃꯗꯤ ꯁꯤꯕꯁꯥꯒꯔ ꯗꯤꯁꯇ꯭ꯔꯤꯛꯇꯒꯤꯅꯤ꯫ ꯑꯗꯨꯒ 23ꯅ ꯙꯦꯃꯥꯖꯤꯗꯒꯤ, ꯑꯃꯃꯝꯅ ꯗꯤꯕ꯭ꯔꯨꯒꯔ, ꯁꯣꯅꯤꯠꯄꯨꯔ ꯑꯃꯗꯤ ꯅꯜꯕꯥꯔꯤ ꯗꯤꯁꯇ꯭ꯔꯤꯛꯇꯒꯤ꯫ ꯁ꯭ꯀꯨꯜ ꯃꯉꯥꯅ ꯒꯣꯜꯄꯥꯔꯥꯗꯒꯤꯅꯤ, ꯑꯅꯤꯅ ꯇꯤꯟꯁꯨꯀꯤꯌꯥꯗꯒꯤꯅꯤ, ꯑꯍꯨꯝ ꯑꯍꯨꯝꯅ ꯍꯥꯏꯂꯥꯀꯥꯟꯗꯤ ꯑꯃꯗꯤ ꯅꯒꯥꯎꯗꯒꯤ꯫ ꯖꯣꯔꯍꯥꯠ ꯑꯃꯁꯨꯡ ꯂꯈꯤꯝꯄꯨꯔꯗꯒꯤ 10 10, ꯀꯥꯝꯔꯨꯞ ꯃꯦꯇ꯭ꯔꯣ ꯑꯃꯗꯤ ꯀꯔꯤꯝꯒꯟꯖꯇꯒꯤ ꯃꯔꯤ ꯃꯔꯤ, 18ꯅ ꯀꯥꯝꯔꯨꯞ ꯔꯨꯔꯦꯜꯗꯒꯤ, ꯑꯗꯨꯒ ꯃꯥꯄꯟꯅ ꯃꯣꯔꯤꯒꯥꯎꯗꯒꯤꯅꯤ꯫ ꯂꯥꯛꯂꯤꯕ ꯑꯣꯒꯁ 28ꯗ ꯑꯅꯤꯔꯛꯁꯨꯕ ꯑꯣꯏꯅ ꯄꯥꯡꯊꯣꯛꯀꯗꯧꯔꯤꯕ ꯂꯩꯉꯥꯛꯀꯤ ꯊꯕꯛ ꯂꯧꯕꯒꯤ ꯑꯦꯛꯖꯥꯃꯤꯅꯦꯁꯟꯒꯤ ꯃꯇꯝꯗ ꯍꯥꯟꯅꯒꯤꯒꯨꯝꯅ ꯏꯟꯇꯔꯅꯦꯠ ꯊꯤꯡꯖꯤꯟꯗꯅꯕ ꯃꯤꯑꯣꯏ ꯑꯃꯅ ꯒꯨꯋꯥꯍꯥꯇꯤ ꯍꯥꯏ ꯀꯣꯔꯠꯇ ꯄꯥꯟꯈꯤꯕ ꯀꯦꯁ ꯑꯃꯒꯤ ꯍꯤꯌꯔꯤꯡꯗ ꯅꯨꯃꯤꯠ ꯑꯁꯤꯒꯤ ꯏꯟꯇꯔꯅꯦꯠ ꯊꯤꯡꯕꯗ ꯑꯊꯤꯡꯕ ꯂꯩꯔꯣꯏ ꯍꯥꯏꯔꯗꯨꯅ ꯄꯔꯤꯈ꯭ꯌꯥꯒꯤ ꯃꯇꯝꯗ ꯏꯟꯇꯔꯅꯦꯠ ꯁꯔꯚꯤꯁ ꯊꯤꯡꯕꯒꯤ ꯑꯁꯥꯝ ꯂꯩꯉꯥꯛꯀꯤ ꯐꯤꯔꯦꯞꯇ ꯑꯌꯦꯠꯄ ꯑꯃꯠꯇ ꯂꯩꯈꯤꯗ꯭ꯔꯦ꯫ ꯍꯟꯗꯛ ꯒꯨꯋꯥꯍꯥꯇꯤꯗ ꯍꯥꯡꯗꯣꯛꯈꯤꯕ ꯑꯃ꯭ꯔꯤꯠ ꯎꯗ꯭ꯌꯥꯟ ꯄꯥꯔꯛꯇ ꯂꯤꯖꯦꯟꯗꯔꯤ ꯃꯅꯤꯄꯨꯔꯤ ꯀꯃꯥꯟꯗꯔ ꯕꯤꯔ ꯇꯤꯀꯦꯟꯗ꯭ꯔꯖꯤꯠꯀꯤ ꯃꯤꯇꯝ ꯈꯤꯟꯕꯒꯤꯗꯃꯛ ꯃꯅꯤꯄꯨꯔꯒꯤ CM N ꯕꯤꯔꯦꯟꯅ ꯑꯁꯥꯝꯒꯤ CM ꯍꯤꯃꯟꯇ ꯕꯤꯁ꯭ꯋ ꯁꯔꯃꯒꯤ ꯃꯐꯝꯗ ꯊꯥꯒꯠꯄ ꯑꯃꯗꯤ ꯇꯧꯕꯤꯃꯜ ꯈꯪꯕ ꯎꯠꯂꯛꯈ꯭ꯔꯦ꯫ ꯄꯟꯕ ꯌꯥꯏ, ꯅꯥꯒꯥ ꯂꯨꯆꯤꯡꯕꯤ ꯔꯥꯅꯤ ꯒꯥꯏꯗꯤꯟꯂꯤꯎ, ꯇ꯭ꯔꯤꯄꯨꯔꯥꯗꯒꯤ ꯔꯤꯚꯣꯂꯨꯁꯅꯤꯁ ꯔꯇꯟ ꯃꯅꯤ ꯔꯤꯌꯥꯡ, ꯑꯔꯨꯅꯥꯆꯜ ꯄ꯭ꯔꯗꯦꯁꯇꯒꯤ, ꯃꯦꯘꯥꯂꯌꯥꯗꯒꯤ, ꯃꯤꯖꯣꯔꯥꯝꯗꯒꯤ ꯑꯃꯗꯤ ꯁꯤꯛꯀꯤꯝꯗꯒꯤ ꯁꯛꯅꯥꯏꯔꯕ ꯑꯊꯧꯕꯁꯤꯡꯒꯤ ꯃꯤꯇꯝ ꯑꯃꯃꯝ ꯍꯥꯏꯔꯤꯕ ꯄꯥꯔꯛ ꯑꯁꯤꯗ ꯑꯁꯥꯝꯒꯤ CM ꯍꯤꯃꯟꯇ ꯕꯤꯁ꯭ꯋ ꯁꯔꯃꯅ ꯍꯟꯗꯛꯇ ꯈꯔꯅꯤ ꯃꯃꯥꯡꯗ ꯃꯥꯏꯈꯨꯝ ꯍꯥꯡꯗꯣꯛꯈ꯭ꯔꯕꯅꯤ꯫ ꯄꯥꯡꯅ ꯊꯣꯛꯇꯕ ꯊꯧꯗꯣꯛ ꯑꯃ ꯑꯣꯏꯅ ꯒꯨꯋꯥꯍꯥꯇꯤꯒꯤ ꯂꯣꯀꯄ꯭ꯔꯤꯌꯥ ꯒꯣꯄꯤꯅꯥꯊ ꯕꯣꯔꯗꯣꯂꯣꯏ ꯏꯟꯇꯔꯅꯦꯁꯅꯦꯜ ꯑꯦꯌꯔꯄꯣꯔꯠ ꯃꯅꯨꯡꯒꯤ ꯑꯦꯔꯥꯏꯚꯦꯜ ꯂꯒꯦꯖ ꯀꯥꯎꯟꯇꯔ ꯃꯅꯥꯛꯇ ꯑꯦꯌꯔꯄꯣꯔꯠ ꯑꯁꯤꯒꯤ ꯑꯦꯝꯄ꯭ꯂꯣꯌꯤ ꯃꯟꯇꯨ ꯕꯩꯁ꯭ꯌ ꯀꯧꯕ ꯄꯥꯈꯪ ꯃꯆꯥ ꯑꯃ ꯂꯤꯟꯅ ꯆꯤꯛꯄꯗꯒꯤ ꯍꯣꯁꯄꯤꯇꯥꯜꯗ ꯂꯥꯏꯀꯟꯅꯕ ꯇꯥꯈ꯭ꯔꯦ꯫ ꯃꯃꯩꯊꯪꯗ ꯂꯤꯟ ꯑꯁꯤ ꯂꯤꯟ ꯐꯥꯕꯁꯤꯡꯅ ꯂꯥꯛꯇꯨꯅ ꯐꯥꯗꯨꯅ ꯄꯨꯈꯤ꯫ ꯃꯊꯛ ꯑꯁꯥꯝꯒꯤ ꯅꯣꯔꯊ ꯂꯈꯤꯝꯄꯨꯔ ꯀꯣꯂꯦꯖꯀꯤ ꯄ꯭ꯔꯤꯟꯁꯤꯄꯥꯜ ꯕꯤꯃꯥꯟ ꯆꯟꯗ꯭ꯔ ꯁꯦꯇꯤꯌꯥ ꯊꯕꯛꯇꯒꯤ ꯁꯁꯄꯦꯟ ꯇꯧꯈ꯭ꯔꯦ꯫ ꯅꯨꯄꯤ ꯑꯃꯒ ꯃꯍꯥꯛꯀ ꯅꯝꯃꯤꯟꯅꯕ ꯐꯣꯇꯣ, ꯂꯣꯏꯅꯅ ꯃꯈꯣꯏ ꯑꯅꯤꯒꯤ ꯆꯤꯡꯅꯅꯤꯡꯉꯥꯏ ꯑꯣꯏꯕ ꯋꯥꯔꯤ ꯁꯥꯟꯅꯕꯒꯤ ꯁ꯭ꯀ꯭ꯔꯤꯟꯁꯣꯠ ꯈꯔ ꯉꯁꯤ ꯁꯣꯁꯤꯌꯦꯜ ꯃꯤꯗꯤꯌꯥꯗ ꯈꯪꯍꯧꯗꯅ ꯚꯥꯏꯔꯦꯜ ꯑꯣꯏꯔꯛꯄꯗꯒꯤ ꯒꯣꯚꯔꯅꯤꯡ ꯕꯣꯗꯤꯅ ꯍꯥꯏꯔꯛꯇꯨꯅ ꯄ꯭ꯔꯤꯟꯁꯤꯄꯜ ꯑꯁꯤꯒꯤ ꯃꯊꯛꯇ ꯍꯥꯌꯔ ꯑꯦꯖꯨꯀꯦꯁꯟ ꯗꯤꯄꯥꯔꯠꯃꯦꯟꯠꯅ ꯑꯦꯛꯁꯟ ꯑꯁꯤ ꯂꯧꯈꯠꯂꯛꯈꯤꯕꯅꯤ꯫ ꯕ꯭ꯔꯤꯇꯤꯁꯀꯤ ꯃꯈꯨꯠꯇꯒꯤ ꯅꯤꯡꯇꯝꯕ ꯐꯪꯂꯕꯒꯤ ꯃꯇꯨꯡ ꯏꯪ 1947ꯀꯤ ꯉꯁꯤꯒꯤ ꯅꯨꯃꯤꯠ ꯑꯁꯤꯗ ꯃꯇꯝ ꯑꯗꯨꯒꯤ ꯃꯅꯤꯄꯨꯔꯒꯤ ꯅꯤꯡꯊꯧ ꯕꯨꯙꯆꯟꯗ꯭ꯔ ꯃꯍꯥꯔꯥꯖꯅ ꯆꯤꯡꯈꯠꯈꯤꯕ ꯐꯤꯔꯥꯜ ꯑꯗꯨ ꯑꯦꯟꯇꯤ ꯅꯦꯁꯅꯦꯜ ꯑꯣꯏꯕ ꯃꯑꯣꯡꯗ ꯄꯨꯊꯣꯛꯅꯕ ꯍꯣꯠꯅꯔꯕꯗꯤ ꯐꯤꯔꯥꯜꯒꯤ ꯃꯒꯨꯟ ꯃꯥꯡꯂꯛꯀꯅꯤ ꯍꯥꯏꯅ ꯔꯥꯖ꯭ꯌ ꯁꯚꯥꯒꯤ MP ꯑꯣꯏꯔꯤꯕ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯉꯁꯤ ꯍꯥꯏꯈ꯭ꯔꯦ꯫ ꯋꯥꯐꯝ ꯑꯁꯤ ꯀꯪꯂꯥ ꯂꯥꯏꯐꯝꯂꯦꯟꯗ ꯄꯥꯡꯊꯣꯛꯄ 76ꯁꯨꯕ ꯂꯥꯏꯅꯤꯡ ꯉꯥꯛꯁꯦꯟꯕ ꯅꯨꯃꯤꯠ ꯑꯃꯗꯤ ꯊꯧꯋꯥꯟꯒꯤ 29ꯅꯤ ꯄꯥꯟꯕ ꯃꯥꯂꯦꯝ ꯄꯥꯐꯟ ꯆꯤꯡꯈꯠꯄꯒ ꯃꯔꯤ ꯂꯩꯅꯅ MP ꯑꯁꯤꯅ ꯐꯣꯡꯗꯣꯛꯈꯤꯕꯅꯤ꯫ ꯂꯥꯛꯂꯤꯕ September 13 national identity protection council, ꯅꯤꯞꯀꯣꯒꯤ 22ꯁꯨꯕ foundation ꯗꯦꯒꯤ ꯊꯧꯔꯝꯗ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯒ ꯂꯣꯏꯅꯅ ꯍꯧꯖꯤꯛ ꯑꯣꯏꯔꯛꯂꯤꯕ ꯃꯅꯤꯄꯨꯔꯒꯤ ꯐꯤꯕꯝ ꯑꯁꯤꯗ ꯑꯄꯨꯟꯕ ꯃꯅꯤꯄꯨꯔꯒꯤ ꯁꯛꯇꯝ ꯀꯥꯏꯍꯟꯗꯕ ꯑꯃꯗꯤ ꯄꯨꯟꯅ ꯍꯤꯡꯃꯤꯟꯅꯕ ꯂꯣꯏꯅꯅ ꯄꯨꯟꯅ ꯆꯥꯎꯈꯠꯃꯤꯟꯅꯅꯕ ꯐꯤꯔꯦꯞ ꯑꯃꯗꯤ ꯋꯥꯁꯛ ꯂꯧꯔꯒꯅꯤ꯫ ꯅꯨꯃꯤꯠ ꯑꯁꯤꯒꯤ ꯑꯅꯤꯁꯨꯕ ꯇꯥꯡꯀꯛ ꯑꯣꯏꯅ ꯃꯅꯤꯄꯨꯔꯗ ꯈꯨꯟꯗꯥꯔꯤꯕ ꯐꯨꯔꯨꯞꯁꯤꯡꯒꯤ ꯁꯩꯁꯛꯄꯁꯤꯡꯅ ꯔꯤꯗꯝ ꯑꯣꯐ ꯌꯨꯅꯤꯇꯤ, ꯑꯄꯨꯟꯕ ꯏꯁꯩꯒꯤ ꯇꯥꯟꯊꯥ ꯍꯥꯏꯅ ꯃꯤꯡ ꯊꯣꯟꯕ ꯊꯧꯔꯝ ꯑꯃꯁꯨ ꯄꯥꯡꯊꯣꯛꯀꯅꯤ ꯍꯥꯏꯅ secretary information and public relations ꯂꯥꯏꯁ꯭ꯔꯝ ꯃꯟꯗꯤꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯅꯤꯄꯨꯔ ꯃꯤꯇꯩ ꯑꯦꯁꯣꯁꯤꯌꯦꯁꯟ ꯕꯦꯡꯒꯂꯣꯔꯅ ꯈꯪꯍꯜꯂꯛꯄ ꯃꯇꯨꯡ ꯏꯟꯅ, ꯊꯣꯛꯆꯣꯝ ꯔꯣꯃꯦꯟ ꯀꯨꯃꯥꯔ ꯑꯃꯗꯤ ꯕꯤꯅꯤꯀꯥ ꯄꯥꯉꯝꯕꯝꯒꯤ ꯃꯆꯥꯅꯨꯄꯥ ꯗꯥꯏꯂꯟ P ꯊꯣꯛꯆꯣꯝꯅ ꯀꯔꯅꯥꯇꯀꯥ state ranking badminton tournament under 13 ꯕꯣꯏꯁꯀꯤ singles ꯑꯃꯗꯤ ꯗꯕꯜꯁ ꯀꯦꯇꯦꯒꯣꯔꯤ ꯑꯅꯤꯃꯛꯇ ꯃꯥꯏ ꯄꯥꯛꯂꯛꯈ꯭ꯔꯦ꯫ ꯌꯣꯅꯦꯛꯁ ꯔꯟꯔꯥꯏꯁ ꯀꯔꯅꯥꯇꯀꯥ ꯁ꯭ꯇꯦꯠ ꯔꯦꯡꯀꯤꯡ ꯕꯦꯗꯃꯤꯟꯇꯟ ꯇꯣꯔꯅꯥꯃꯦꯟꯠ ꯑꯁꯤ ꯑꯛꯁꯌꯥ ꯁ꯭ꯄꯣꯔꯠꯁ ꯕꯦꯡꯒꯂꯣꯔꯗ ꯑꯣꯒꯁ 22ꯗꯒꯤꯅ 26 ꯐꯥꯎꯕ ꯁꯥꯟꯅꯈꯤꯕꯅꯤ꯫ ꯑꯟꯗꯔ 13 ꯕꯣꯏꯁ ꯐꯥꯏꯅꯦꯜꯗ ꯗꯥꯏꯂꯟ P ꯊꯣꯛꯆꯣꯝꯅ ꯇꯣꯁꯥꯟ ꯅꯥꯌꯛꯄꯨ 21-17ꯇ ꯃꯥꯏꯊꯤꯕ ꯄꯤꯈꯤ꯫ ꯑꯗꯨꯒ ꯗꯕꯜꯁꯇꯅ ꯗꯥꯏꯂꯟ P ꯊꯣꯛꯆꯣꯝ ꯑꯃꯗꯤ ꯀꯔꯟꯁ ꯅꯥꯏꯗꯨꯅ ꯁ꯭ꯌꯥꯝ ꯕꯤꯟꯗꯤ ꯒꯥꯟꯚꯤꯂꯦ ꯑꯃꯗꯤ ꯁꯝꯕ꯭ꯔꯥꯝ S ꯀꯣꯂꯤꯋꯥꯠꯄꯨ 21-15, 21-18ꯗ ꯃꯥꯏꯊꯤꯕ ꯄꯤꯈꯤ꯫ ꯗꯥꯏꯂꯦꯟ ꯍꯧꯖꯤꯛ ꯍꯧꯖꯤꯛ ꯀꯔꯅꯥꯇꯀꯥꯒꯤ ꯑꯟꯗꯔ 13 ꯕꯣꯏꯁ ꯁꯤꯡꯒꯜꯁꯀꯤ ꯔꯦꯡꯛ ꯅꯝꯕꯔ 1 ꯑꯃ ꯑꯣꯏꯕꯇ ꯅꯠꯇꯅ ꯑꯟꯗꯔ 13 ꯕꯣꯏꯁ ꯗꯕꯜꯁꯀꯤꯁꯨ ꯅꯝꯕꯔ 1 ꯑꯣꯏꯔꯤ꯫ ꯑꯁꯨꯝꯅ ꯃꯍꯥꯛꯅ ꯃꯥꯏ ꯄꯥꯛꯂꯛꯄ ꯑꯁꯤꯗ ꯃꯅꯤꯄꯨꯔꯤ ꯃꯤꯇꯩ ꯑꯦꯁꯣꯁꯤꯌꯦꯁꯟ ꯕꯦꯡꯒꯂꯣꯔꯅ ꯍꯔꯥꯎ ꯅꯨꯡꯉꯥꯏꯕ ꯐꯣꯡꯗꯣꯛꯄꯒ ꯂꯣꯏꯅꯅ ꯗꯥꯏꯂꯦꯟꯒꯤ ꯃꯐꯝꯗ ꯊꯥꯒꯠꯄ ꯐꯣꯡꯗꯣꯛꯆꯔꯤ ꯍꯥꯏꯅ ꯄꯕ꯭ꯂꯤꯁꯤꯇꯤ ꯁꯦꯀ꯭ꯔꯦꯇꯔꯤ ꯄ꯭ꯔꯁꯥꯟꯠ ꯂꯥꯏꯁꯥꯡꯕꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔꯗꯒꯤ ꯀ꯭ꯔꯤꯀꯦꯇꯔ ꯃꯔꯤ ꯐꯥꯔꯁ NECDC ꯑꯆꯤꯚꯔꯁ ꯅꯥꯏꯠ ꯏꯪ 2022ꯒꯤ ꯑꯣꯏꯅ ꯈꯜꯂꯛꯈ꯭ꯔꯦ꯫ ꯅꯣꯔꯊ ꯏꯁ꯭ꯠ ꯀ꯭ꯔꯤꯀꯦꯠ ꯗꯦꯕꯂꯞꯃꯦꯟꯠ ꯀꯃꯤꯇꯤꯅ ꯍꯌꯦꯡ ꯑꯣꯒꯁ 27ꯇ ꯗꯤꯃꯥꯄꯨꯔ, ꯅꯥꯒꯥꯂꯦꯟꯗ ꯄꯥꯡꯊꯣꯛꯀꯗꯧꯔꯤꯕ ꯑꯆꯤꯚꯔꯁ ꯅꯥꯏꯠ ꯑꯁꯤꯒꯤꯗꯃꯛ ꯑꯋꯥꯡ ꯅꯣꯡꯄꯣꯛꯀꯤ ꯁ꯭ꯇꯦꯠ ꯇꯔꯨꯛꯀꯤ ꯃꯔꯛꯇ ꯁꯥꯟꯅꯈꯤꯕ BCCI domestic season ꯏꯪ 2021-22ꯒꯤ ꯃꯇꯝꯗ ꯎꯠꯈꯤꯕ ꯄꯔꯐꯣꯔꯃꯦꯟꯁ ꯃꯇꯨꯡ ꯏꯟꯅ ꯈꯜꯂꯛꯈꯤꯕ ꯁꯥꯟꯅꯔꯣꯏ ꯃꯔꯤ ꯑꯗꯨꯗꯤ ꯐꯩꯔꯣꯏꯖꯝ ꯖꯇꯤꯟ ꯁꯤꯡ, Best Batter in Under 19 Men's, Nitesh ꯁꯦꯗꯥꯏ, Best Batter in Senior Men's, Waikhom ꯒꯪꯒꯥ Devi, Best Batter in Senior Women's ꯑꯃꯗꯤ ꯃꯣꯡꯁꯥ ꯇꯥꯕꯝ ꯆꯤꯡꯈꯩꯂꯩꯃ ꯆꯅꯨ, Best Bowler in Senior Women'sꯅꯤ꯫ ꯂꯩꯕꯥꯛ ꯑꯁꯤꯒꯤ ꯁꯤꯅꯤꯌꯔ ꯀꯣꯡꯒ꯭ꯔꯦꯁ ꯂꯨꯆꯤꯡꯕ ꯒꯨꯂꯥꯝ ꯅꯕꯤ ꯑꯥꯖꯥꯗꯅ ꯀꯣꯡꯒ꯭ꯔꯦꯁ ꯄꯥꯔꯇꯤꯒꯤ ꯄ꯭ꯔꯥꯏꯃꯔꯤ ꯃꯦꯝꯕꯔꯁꯤꯞ ꯌꯥꯎꯅ ꯐꯝ ꯄꯨꯝꯅꯃꯛꯇꯒꯤ ꯔꯤꯖꯥꯏꯟ ꯇꯧꯈ꯭ꯔꯦ꯫ ꯊꯥ ꯑꯁꯤꯒꯤ ꯍꯧꯒꯠꯂꯛꯄꯗ ꯖꯝꯃꯨ ꯑꯦꯟ ꯀꯥꯁꯃꯤꯔ ꯀꯦꯝꯄꯦꯟ ꯀꯃꯤꯇꯤꯒꯤ ꯆꯦꯌꯔꯃꯦꯟ ꯈꯜꯂꯛꯂꯕꯒꯤ ꯄꯨꯡ ꯈꯔꯒꯤ ꯃꯇꯨꯡꯗ ꯐꯝ ꯑꯁꯤꯗꯒꯤ ꯒꯨꯂꯥꯝ ꯅꯕꯤ ꯑꯥꯖꯥꯗꯅ ꯔꯤꯖꯥꯏꯟ ꯇꯧꯈꯤꯕꯅꯤ꯫ ꯔꯤꯄꯣꯔꯠ ꯃꯇꯨꯡ ꯏꯟꯅ ꯀꯦꯝꯄꯦꯟ ꯀꯃꯤꯇꯤꯗꯒꯤ ꯔꯤꯖꯥꯏꯟ ꯇꯧꯈꯤꯕ ꯑꯗꯨ ꯂꯅꯥꯏ ꯍꯛꯆꯥꯡꯒꯤ ꯃꯔꯝ ꯄꯤꯔꯒ ꯔꯤꯖꯥꯏꯟ ꯇꯧꯈꯤꯕꯅꯤ꯫ ꯑꯗꯨꯕꯨ ꯍꯟꯗꯛ ꯔꯤꯖꯥꯏꯟ ꯇꯧꯔꯤꯕ ꯑꯁꯤꯗꯤ ꯀꯣꯡꯒ꯭ꯔꯦꯁ ꯚꯥꯏꯁ ꯄ꯭ꯔꯁꯤꯗꯦꯟꯠ ꯑꯣꯏꯔꯝꯕ ꯔꯥꯍꯨꯜ ꯒꯥꯟꯙꯤꯒꯤ ꯃꯊꯛꯇ ꯌꯥꯝꯅꯃꯛ ꯄꯦꯟꯗꯕ ꯐꯣꯡꯗꯣꯛꯂꯒ ꯔꯤꯖꯥꯏꯟ ꯇꯧꯈꯤꯕꯅꯤ꯫ ꯔꯥꯍꯨꯜ ꯒꯥꯟꯙꯤꯒꯤ ꯔꯤꯃꯣꯠ ꯀꯟꯇ꯭ꯔꯣꯜꯗ ꯀꯣꯡꯒ꯭ꯔꯦꯁ ꯂꯩꯔꯤꯕꯅꯤ꯫ PA ꯑꯃꯗꯤ PSOꯁꯤꯡꯒꯤ ꯄꯥꯎꯇꯥꯛꯅ ꯀꯣꯡꯒ꯭ꯔꯦꯁ ꯆꯠꯂꯤꯕꯅꯤ꯫ ꯔꯥꯍꯨꯜ ꯒꯥꯟꯙꯤꯅ ꯚꯥꯏꯁ ꯄ꯭ꯔꯁꯤꯗꯦꯟꯠ ꯑꯣꯏꯔꯛꯉꯩꯗꯒꯤ ꯀꯣꯡꯒ꯭ꯔꯦꯁꯀꯤ ꯃꯔꯤ ꯃꯔꯤ ꯃꯥꯏꯊꯤꯕ ꯍꯧꯔꯛꯈꯤ꯫ ꯑꯦꯛꯁꯄꯤꯔꯤꯌꯦꯟꯁ ꯂꯩꯇꯕ ꯃꯤꯑꯣꯏ ꯑꯃꯅ ꯀꯣꯡꯒ꯭ꯔꯦꯁ ꯔꯟ ꯇꯧꯕꯤꯅꯕꯁꯨ ꯍꯥꯏꯈꯤ, ꯇꯧꯕꯅꯤꯁꯨ ꯍꯥꯏꯈꯤ꯫ ꯑꯁꯨꯝꯅ ꯒꯥꯟꯙꯤ ꯁꯥꯒꯩꯒ ꯈ꯭ꯋꯥꯏꯗꯒꯤ ꯅꯛꯁꯤꯟꯅꯔꯝꯕ ꯒꯨꯂꯥꯝ ꯅꯕꯤ ꯑꯥꯖꯥꯗꯅ ꯀꯣꯡꯒ꯭ꯔꯦꯁꯇꯒꯤ ꯔꯤꯖꯥꯏꯟ ꯇꯧꯈꯤꯕꯒ ꯖꯝꯃꯨ ꯀꯥꯁꯃꯤꯔ ꯀꯣꯡꯒ꯭ꯔꯦꯁꯀꯤ ꯂꯨꯆꯤꯡꯕꯁꯤꯡꯁꯨ ꯃꯔꯤ ꯃꯔꯤ ꯔꯤꯖꯥꯏꯟ ꯇꯧꯅꯔꯛꯂꯤ꯫ ꯍꯥꯟꯅꯒꯤ ꯃꯤꯅꯤꯁꯇꯔ, ꯁ꯭ꯇꯦꯠ ꯄꯥꯔꯇꯤ ꯄ꯭ꯔꯁꯤꯗꯦꯟꯠ ꯑꯣꯏꯔꯝꯕꯁꯤꯡ ꯌꯥꯎꯅ ꯃꯊꯪ ꯃꯊꯪ ꯔꯤꯖꯥꯏꯟ ꯇꯧꯈ꯭ꯔꯦ꯫ BJP ꯂꯨꯆꯤꯡꯕꯤ ꯑꯃꯗꯤ ꯑꯦꯛꯇꯔ ꯁꯣꯅꯥꯂꯤ ꯐꯣꯒꯥꯠꯀꯤ ꯃꯤꯁꯤꯒꯤ ꯋꯥꯊꯣꯛ ꯆꯥꯎꯊꯣꯔꯛꯂꯤ꯫ ꯑꯣꯇꯣꯞꯁꯤ ꯔꯤꯄꯣꯔꯠꯇ ꯃꯍꯥꯛ ꯍꯥꯔꯠ ꯑꯦꯇꯦꯛ ꯇꯧꯗꯨꯅ ꯂꯩꯈꯤꯗꯕ ꯅꯠꯇꯦ ꯍꯥꯏꯔꯛꯂꯤ꯫ ꯍꯧꯈꯤꯕ ꯑꯣꯒꯁ 23ꯒꯤ ꯅꯣꯡꯉꯥꯜꯂꯝꯗꯥꯏꯗ ꯅꯝꯐꯨꯗ ꯃꯍꯥꯛꯄꯨ ꯗ꯭ꯔꯒ ꯄꯤꯖꯔꯒ ꯒꯣꯋꯥꯒꯤ ꯀꯥꯔꯂꯤꯁ ꯔꯦꯁꯇꯨꯔꯦꯟꯠꯇꯒꯤ ꯃꯤꯑꯣꯏ ꯑꯅꯤꯅ ꯁꯝꯗꯨꯅ ꯄꯨꯕꯒꯤ ꯚꯤꯗꯤꯑꯣ ꯍꯟꯗꯛꯇ ꯄꯨꯊꯣꯔꯛꯈ꯭ꯔꯦ꯫ ꯃꯍꯥꯛ ꯑꯁꯤ ꯃꯍꯥꯛꯀꯤ PA ꯑꯃꯗꯤ ꯃꯤꯑꯣꯏ ꯑꯃꯅ ꯍꯥꯠꯄꯅꯤ ꯍꯥꯏꯅ ꯀꯟꯅ ꯆꯤꯡꯅꯔꯤ꯫ ꯗꯦꯜꯍꯤ ꯑꯃꯁꯨꯡ ꯂꯩꯕꯥꯛ ꯑꯁꯤꯒꯤ ꯁ꯭ꯇꯦꯠ ꯅꯤꯄꯥꯟꯗ ꯂꯩꯕ ꯌꯨꯅꯤꯚꯔꯁꯤꯇꯤ 21 ꯐꯦꯛꯅꯤ ꯂꯥꯎꯊꯣꯛꯈ꯭ꯔꯦ꯫ UGCꯅ ꯗꯦꯜꯍꯤ, ꯀꯔꯅꯥꯇꯀꯥ, ꯀꯦꯔꯂꯥ, ꯃꯍꯥꯔꯥꯁꯇ꯭ꯔ, ꯋꯦꯁ ꯕꯦꯡꯒꯜ, ꯎꯠꯇꯔ ꯄ꯭ꯔꯗꯦꯁ, ꯎꯔꯤꯁꯥ, ꯄꯨꯗꯨꯆꯦꯔꯤ ꯑꯃꯗꯤ ꯑꯟꯙ꯭ꯔ ꯄ꯭ꯔꯗꯦꯁꯇ ꯑꯣꯄꯔꯦꯠ ꯇꯧꯔꯤꯕ ꯐꯦꯛ ꯌꯨꯅꯤꯚꯔꯁꯤꯇꯤ 21ꯒꯤ ꯂꯤꯁ ꯊꯥꯗꯣꯔꯛꯈ꯭ꯔꯦ꯫ ꯍꯥꯏꯔꯤꯕ ꯁꯦꯜꯐ ꯁ꯭ꯇꯥꯏꯜ ꯑꯟꯔꯤꯀꯛꯅꯥꯏꯖ ꯏꯟꯁꯇꯤꯇ꯭ꯌꯨꯁꯟꯁꯤꯡ ꯑꯁꯤꯗ ꯀꯔꯤꯒꯨꯝꯕ ꯃꯈꯜ ꯑꯃꯠꯇꯒꯤ ꯗꯤꯒ꯭ꯔꯤ ꯄꯤꯕꯒꯤ ꯑꯦꯝꯄꯥꯋꯔ ꯂꯩꯇꯦ, ꯄꯤꯗꯦ꯫ ꯍꯥꯏꯔꯤꯕ ꯌꯨꯅꯤꯚꯔꯁꯤꯇꯤꯁꯤꯡ ꯑꯁꯤꯒꯤ ꯃꯅꯨꯡꯗ Saint John's University, United Nations University ꯑꯃꯗꯤ ꯚꯣꯀꯦꯁꯅꯦꯜ ꯌꯨꯅꯤꯚꯔꯁꯤꯇꯤꯅꯆꯤꯡꯕꯁꯨ ꯌꯥꯎꯔꯤ꯫ ꯑꯋꯥꯡ ꯅꯣꯡꯄꯣꯛ ꯏꯟꯗꯤꯌꯥꯗꯒꯤ ꯑꯣꯖꯥ ꯇꯔꯨꯛ ꯌꯥꯎꯅ ꯅꯦꯁꯅꯦꯜ ꯑꯦꯋꯥꯔꯗꯁ ꯇꯨ ꯇꯤꯆꯔꯁ ꯏꯪ 2022ꯒꯤ ꯑꯣꯏꯅ ꯑꯣꯖꯥ 46 ꯈꯜꯂꯛꯈ꯭ꯔꯦ꯫ ꯄ꯭ꯔꯦꯁꯤꯗꯦꯟꯠ ꯗ꯭ꯔꯧꯄꯗꯤ ꯃꯨꯔꯃꯨꯅ ꯇꯤꯆꯔꯁ ꯗꯦ ꯅꯨꯃꯤꯠ, ꯍꯥꯏꯕꯗꯤ ꯂꯥꯛꯂꯤꯕ ꯁꯦꯞꯇꯦꯝꯕꯔ 5ꯗ ꯕꯤꯒ꯭ꯌꯥꯟ ꯚꯕꯟ, ꯅ꯭ꯌꯨ ꯗꯦꯜꯍꯤꯗ ꯈꯟꯒꯠꯂꯕ ꯑꯣꯖꯥꯁꯤꯡ ꯑꯁꯤꯗ ꯅꯦꯁꯅꯦꯜ ꯑꯦꯋꯥꯔꯗꯁꯤꯡ ꯑꯁꯤ ꯄꯤꯗꯨꯅ ꯏꯀꯥꯏ ꯈꯨꯝꯅꯕ ꯎꯠꯀꯗꯧꯔꯤ꯫ ꯑꯣꯖꯥꯁꯤꯡ ꯑꯗꯨꯗꯤ ꯅꯥꯒꯥꯂꯦꯟꯗꯒꯤ ꯃꯤꯃꯤ ꯌꯣꯁꯤ, Head Teacher, GMS Officers Hill, Kohima, ꯃꯅꯤꯄꯨꯔꯗꯒꯤ ꯅꯣꯡꯃꯥꯏꯊꯦꯝ ꯒꯧꯇꯝ ꯁꯤꯡ, Teacher, Eastern Ideal School, ꯏꯁ ꯁꯤꯛꯀꯤꯝꯗꯒꯤ ꯃꯥꯂꯥ ꯖꯤꯒꯗꯥꯜ ꯗꯣꯔꯖꯤ, Principal, Modern Higher Secondary School, Gangtok, ꯑꯃꯗꯤ ꯁꯤꯗꯥꯔꯊ ꯌꯣꯟꯖꯣꯟ, Principal, Eklavya Model Residential School, Gyalsing Sikkim, ꯃꯦꯘꯥꯂꯌꯥꯗꯒꯤ ꯒ꯭ꯌꯥꯝꯆꯤ ꯇꯤꯝꯔꯦ R Marak, Head Teacher, Educare Higher Secondary, East Garo Hills, ꯇ꯭ꯔꯤꯄꯨꯔꯥꯗꯒꯤ ꯁꯟꯇꯣꯁ Nath, Acting Head Teacher, South Mirzapur High School, South Tripura, ꯑꯃꯗꯤ ꯑꯁꯥꯝꯗꯒꯤ ꯃꯤꯅꯥꯛꯁꯤ ꯒꯣꯁ꯭ꯋꯥꯃꯤ, Principal, CNS Higher Secondary School, ꯁꯣꯅꯤꯠꯄꯨꯔꯅꯤ꯫ Outlook traveller awards ꯏꯪ 2022ꯗ ꯏꯟꯗꯤꯌꯥꯒꯤ ꯑꯣꯏꯅ ꯁꯤꯛꯀꯤꯝꯒꯤ ꯒꯦꯡꯇꯣꯛꯇꯒꯤ ꯂꯦꯛ ꯇꯁꯣꯡꯒꯣ ꯑꯃꯗꯤ ꯅꯥꯊꯨꯂꯥ ꯄꯥꯁꯅ ꯕꯦꯁ ꯁꯤꯅꯤꯛ ꯗ꯭ꯔꯥꯏꯚ ꯗꯦꯁꯇꯤꯅꯦꯁꯟ ꯑꯣꯏꯅ ꯒꯣꯜꯗ ꯑꯦꯋꯥꯔꯗ ꯐꯪꯂꯛꯈ꯭ꯔꯦ꯫ ꯅꯥꯒꯥꯂꯦꯟꯒꯤ ꯈꯣꯅꯨꯃꯥ ꯚꯤꯂꯦꯖꯅ ꯕꯦꯁ ꯑꯣꯐ ꯕꯤꯠ ꯗꯦꯁꯇꯤꯅꯦꯁꯟ ꯑꯣꯏꯅ ꯁꯤꯜꯚꯔ ꯑꯦꯋꯥꯔꯗ, ꯑꯗꯨꯒ ꯑꯁꯥꯝꯒꯤ ꯀꯥꯖꯤꯔꯪꯒꯥꯅ ꯕꯦꯁ ꯋꯥꯏꯜꯗꯂꯥꯏꯐ ꯗꯦꯁꯇꯤꯅꯦꯁꯟ ꯑꯣꯏꯅ ꯒꯣꯜꯗ ꯂꯧꯔꯛꯈ꯭ꯔꯦ꯫ ꯆꯥꯏꯅꯥꯅ ꯑꯔꯨꯅꯥꯆꯜ ꯄ꯭ꯔꯗꯦꯁꯀ ꯇꯥꯏꯅꯕ ꯉꯝꯈꯩ ꯄꯔꯤꯡꯒꯤ LAC, Line of Actual Controlꯒꯤ ꯃꯅꯥꯛꯇ ꯍꯦꯂꯤꯄꯦꯗ ꯑꯃꯗꯤ ꯂꯝꯕꯤ ꯁꯦꯝꯕꯒꯤ ꯔꯦꯀꯣꯔꯗꯦꯗ ꯚꯤꯗꯤꯑꯣꯗꯒꯤ ꯈꯪꯕ ꯉꯝꯈ꯭ꯔꯦ꯫ ꯍꯥꯏꯔꯤꯕ ꯚꯤꯗꯤꯑꯣ ꯑꯁꯤ ꯍꯧꯈꯤꯕ ꯑꯣꯒꯁ 11ꯗ ꯔꯦꯀꯣꯔꯗ ꯇꯧꯈꯤꯕꯅꯤ꯫ ꯅꯤꯡꯁꯤꯡꯕ ꯌꯥꯏ, ꯏꯪ 2021ꯒꯤ ꯗꯤꯁꯦꯝꯕꯔꯗ ꯆꯥꯏꯅꯥꯅ ꯑꯔꯨꯅꯥꯆꯜ ꯄ꯭ꯔꯗꯦꯁꯀꯤ ꯃꯅꯨꯡ ꯆꯟꯅ ꯂꯩꯕ ꯃꯐꯝ 15 ꯃꯈꯣꯏꯒꯤ ꯂꯝꯅꯤ, ꯁꯥꯎꯊ ꯇꯤꯕꯦꯠꯀꯤ ꯃꯅꯨꯡ ꯆꯟꯕꯅꯤ ꯍꯥꯏꯔꯗꯨꯅ ꯃꯐꯝ 15 ꯃꯈꯣꯏꯒꯤ ꯃꯤꯡ ꯊꯣꯟꯖꯤꯟꯈ꯭ꯔꯕꯅꯤ꯫ ꯃꯍꯧꯁꯥꯕꯨ ꯀꯟꯇ꯭ꯔꯣꯜ ꯇꯧꯅꯅꯕꯒꯤ ꯊꯧꯔꯥꯡ ꯆꯥꯏꯅꯥꯅ ꯍꯣꯠꯅꯔꯛꯂꯤꯕ ꯑꯁꯤ ꯀꯨꯏꯔꯛꯂꯦ꯫ ꯏꯪ 1961ꯗꯒꯤ ꯆꯥꯏꯅꯥꯗ ꯁꯥꯕꯒꯤ ꯆꯥꯡ ꯂꯦꯞꯇꯅ ꯍꯦꯟꯒꯠꯂꯛꯂꯤ꯫ ꯂꯧꯎ ꯁꯤꯡꯎꯕꯒꯤ ꯄꯣꯠꯊꯣꯛ ꯍꯦꯟꯒꯠꯂꯝꯗꯕ ꯌꯥꯗꯕꯗꯒꯤ ꯀ꯭ꯂꯥꯎꯗ ꯁꯤꯗꯤꯡꯒꯤ ꯊꯧꯔꯥꯡ ꯇꯧꯕ ꯇꯥꯈꯤ꯫ ꯀꯦꯃꯤꯀꯦꯜ ꯄꯣꯠꯂꯝ ꯁꯤꯖꯤꯟꯅꯗꯨꯅ ꯈꯨꯠꯁꯦꯝꯒꯤ ꯅꯣꯡ ꯇꯥꯍꯟꯕꯗꯨꯅꯤ ꯀ꯭ꯂꯥꯎꯗ ꯁꯤꯗꯤꯡ ꯍꯥꯏꯔꯤꯕꯁꯤ꯫ ꯔꯣꯀꯦꯠꯀꯤ ꯈꯨꯠꯊꯥꯡꯗ ꯑꯇꯤꯌꯥꯗ ꯁꯤꯜꯚꯔ ꯑꯥꯏꯑꯣꯗꯥꯏꯗ ꯊꯥꯒꯠꯇꯨꯅ ꯈꯨꯠꯁꯦꯝꯒꯤ ꯅꯣꯡ ꯁꯦꯝꯃꯒ ꯈꯨꯠꯁꯦꯝꯒꯤ ꯅꯣꯡ ꯆꯨꯍꯟꯕꯅꯤ꯫ ꯁꯥꯎꯊ ꯁꯤꯆꯨꯋꯥꯟ ꯑꯃꯗꯤ ꯆꯣꯡꯒꯤꯡ ꯄ꯭ꯔꯣꯚꯤꯟꯁꯀꯤ ꯂꯧꯐꯝ ꯍꯦꯛꯇꯔ ꯂꯤꯁꯤꯡ ꯂꯤꯁꯤꯡ ꯑꯁꯨꯝꯅ ꯅꯣꯡ ꯆꯨꯍꯟꯗꯨꯅ ꯂꯧ ꯎꯔꯤ, ꯃꯍꯩ ꯃꯔꯣꯡ ꯊꯥꯔꯤ꯫ ꯆꯩꯔꯛ ꯑꯁꯤꯗ ꯏꯀꯪꯒꯤ ꯐꯤꯕꯝ ꯃꯥꯌꯣꯛꯅꯅꯕꯒꯤꯗꯃꯛ ꯃꯐꯝ ꯀꯌꯥꯗꯁꯨ ꯅꯣꯡ ꯁꯦꯝꯕ ꯉꯝꯕ ꯀꯦꯃꯤꯀꯦꯜ ꯄꯣꯠꯂꯝ ꯆꯥꯏꯅꯥꯅ ꯁꯤꯖꯤꯟꯅꯔꯤ꯫ ꯂꯩꯕꯥꯛ ꯑꯁꯤꯒꯤ ꯁꯥꯏꯟꯇꯤꯁꯁꯤꯡꯒꯤ ꯑꯁꯤꯒꯨꯝꯕ ꯊꯧꯑꯣꯡꯁꯤꯡꯒꯤ ꯃꯊꯛꯇ ꯏꯟꯇꯔꯅꯦꯁꯅꯦꯜ ꯃꯤꯗꯤꯌꯥꯗ ꯄꯦꯟꯗꯕ ꯀꯌꯥ ꯐꯣꯡꯗꯣꯛꯅꯔꯛꯈ꯭ꯔꯦ꯫ ꯃꯦꯛꯁꯤꯀꯣꯗ ꯑꯁꯤꯕ ꯑꯉꯥꯡ ꯑꯃ ꯍꯤꯡꯒꯠꯂꯛꯄꯒꯤ ꯊꯧꯗꯣꯛ ꯑꯃ ꯊꯣꯛꯈ꯭ꯔꯦ꯫ ꯑꯉꯥꯡ ꯑꯁꯤ ꯂꯩꯔꯣꯟ ꯆꯟꯅꯅꯕꯒꯤ ꯂꯥꯛꯈꯤꯕ ꯃꯤꯑꯣꯏ ꯄꯨꯝꯕ ꯄꯨꯡꯉꯛ ꯉꯛꯈꯤ꯫ ꯃꯦꯛꯁꯤꯀꯣꯒꯤ ꯁꯥꯟ ꯂꯨꯏꯁ ꯄꯣꯔꯇꯨꯁꯤꯗ ꯍꯣꯁꯄꯤꯇꯥꯜꯒꯤ ꯗꯣꯛꯇꯔꯁꯤꯡꯅ ꯀꯦꯃꯤꯂꯥ ꯃꯥꯔꯇꯤꯅꯦꯁ ꯀꯧꯕꯤ ꯆꯍꯤ 3ꯇ ꯉꯥꯏꯔꯤꯕꯤ ꯅꯨꯄꯤꯃꯆꯥ ꯑꯁꯤ ꯍꯛꯆꯥꯡꯗ ꯏꯁꯤꯡ ꯌꯥꯎꯔꯛꯇꯕꯗꯒꯤ ꯁꯤꯔꯦ ꯍꯥꯏꯅ ꯂꯥꯎꯊꯣꯔꯛꯈꯤꯕꯅꯤ꯫ ꯑꯗꯨꯕꯨ ꯑꯉꯥꯡ ꯑꯁꯤ ꯂꯩꯔꯣꯟ ꯆꯟꯅꯅꯕꯒꯤ ꯀꯟꯅ ꯊꯧꯔꯥꯡ ꯇꯧꯔꯤꯉꯩ ꯃꯀꯣꯛ ꯑꯃꯗꯤ ꯃꯈꯨꯠ ꯂꯦꯡꯂꯛꯄ ꯎꯈꯤ꯫ ꯑꯗꯨꯕꯨ ꯑꯉꯥꯡ ꯑꯁꯤ ꯍꯤꯡꯒꯠꯂꯛꯂꯕꯁꯨ ꯄꯨꯡ ꯈꯔꯒꯤ ꯃꯇꯨꯡꯗ ꯑꯃꯨꯛ ꯍꯣꯁꯄꯤꯇꯥꯜꯗ ꯂꯩꯈꯤꯗ꯭ꯔꯦ꯫ ꯄꯥꯀꯤꯁꯇꯥꯟ ꯂꯩꯉꯥꯛꯅ ꯅꯦꯁꯅꯦꯜ ꯏꯃꯔꯖꯦꯟꯁꯤ ꯂꯥꯎꯊꯣꯛꯈ꯭ꯔꯦ꯫ ꯆꯠꯂꯤꯕ ꯑꯣꯒꯁ ꯊꯥ ꯑꯁꯤꯗ ꯂꯩꯕꯥꯛ ꯑꯁꯤꯗ ꯅꯣꯡ ꯇꯥꯕꯒꯤ ꯆꯥꯡ ꯆꯥꯗ 241 ꯍꯦꯟꯒꯠꯂꯛꯄꯗꯒꯤ ꯑꯀꯤꯕ ꯐꯪꯂꯕ ꯏꯁꯤꯡ ꯏꯆꯥꯎ ꯇꯣꯏꯅ ꯊꯣꯛꯄꯗꯒꯤ ꯍꯧꯈꯤꯕ ꯖꯨꯟ ꯊꯥꯗꯒꯤ ꯍꯧꯖꯤꯛ ꯐꯥꯎꯕꯗ ꯃꯤꯑꯣꯏ 947 ꯂꯩꯈꯤꯗ꯭ꯔꯦ꯫ ꯃꯁꯤꯒꯤ ꯃꯅꯨꯡꯗ ꯑꯉꯥꯡ 343 ꯌꯥꯎꯔꯤꯕꯅꯤ꯫ ꯆꯤꯂꯤꯒꯤ ꯈ꯭ꯋꯥꯏꯗꯒꯤ ꯑꯔꯤꯕ ꯑꯃꯗꯤ ꯈ꯭ꯋꯥꯏꯗꯒꯤ ꯑꯀꯪꯕ ꯃꯔꯨꯚꯨꯃꯤ ꯑꯇꯥꯀꯥꯃꯦ ꯗꯦꯖꯔꯠꯇ ꯍꯧꯖꯤꯛꯀꯤ ꯃꯇꯝ ꯑꯁꯤ ꯃꯈꯜ ꯃꯊꯦꯜꯒꯤ ꯑꯣꯏꯕ ꯃꯆꯨ ꯀꯌꯥꯒꯤ ꯂꯩ ꯁꯥꯠꯇꯨꯅ ꯂꯩꯔꯝꯂꯦ꯫ ꯅꯣꯡ ꯀꯟꯅ ꯇꯥꯕ ꯃꯇꯝꯗ ꯗꯦꯖꯔꯠ ꯑꯁꯤꯗ ꯂꯩ ꯁꯥꯠꯂꯤ꯫ ꯃꯁꯤ ꯂꯝꯗꯝ ꯑꯁꯤꯒꯤ ꯑꯏꯪ ꯑꯁꯥ ꯍꯣꯡꯕꯒꯤ ꯆꯥꯎꯔꯕ ꯁꯛꯂꯣꯟ ꯑꯃꯅꯤ ꯍꯥꯏꯔꯤ꯫ ꯃꯥꯂꯦꯝꯒꯤ ꯃꯐꯝ ꯀꯌꯥꯗꯒꯤ ꯃꯤꯌꯥꯝꯅ ꯃꯁꯤꯕꯨ ꯌꯦꯡꯕ ꯂꯥꯛꯅꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯃꯊꯛ ꯑꯁꯥꯝꯒꯤ ꯂꯈꯤꯝꯄꯨꯔꯗ ꯄ꯭ꯔꯁꯥꯗ ꯆꯥꯔꯨꯕꯗꯒꯤ ꯈꯨꯟꯖꯥ 70 ꯍꯣꯁꯄꯤꯇꯥꯜꯗ ꯂꯥꯏꯀꯟꯅꯕ ꯇꯥꯈ꯭ꯔꯦ꯫ ꯑꯦꯃꯥꯖꯣꯟꯅ ꯑꯋꯥꯡ ꯅꯣꯡꯄꯣꯛꯀꯤ ꯑꯍꯥꯟꯕ ꯅꯨꯄꯤ ꯉꯥꯛꯇꯒꯤ ꯑꯣꯏꯕ ꯗꯦꯂꯤꯚꯔꯤ ꯁ꯭ꯇꯦꯁꯟ ꯑꯃ ꯏꯟꯗꯣ ꯃ꯭ꯌꯥꯟꯃꯥꯔ ꯉꯝꯈꯩꯒꯤ ꯃꯅꯥꯛ ꯅꯛꯅ ꯃꯤꯖꯣꯔꯥꯝꯒꯤ ꯆꯝꯐꯥꯏꯗ ꯂꯣꯟꯆ ꯇꯧꯈ꯭ꯔꯦ꯫ ꯏꯟꯗꯤꯌꯥꯅ ꯑꯣꯛꯇꯣꯕꯔ 12ꯒꯤ ꯃꯅꯨꯡꯗ 5G service roll out ꯇꯧꯅꯅꯕꯒꯤ ꯊꯧꯔꯥꯡ ꯄꯨꯝꯕ ꯍꯧꯈ꯭ꯔꯦ꯫ ꯏꯟꯗꯤꯌꯟ ꯅꯦꯁꯅꯦꯜꯁꯤꯡꯗ ꯆꯥꯏꯅꯥꯗꯒꯤ ꯍꯦꯟꯅ UKꯗꯒꯤ ꯚꯤꯖꯥ ꯈ꯭ꯋꯥꯏꯗꯒꯤ ꯃꯁꯤꯡ ꯌꯥꯝꯅ ꯏꯁꯨ ꯇꯧꯔꯤ꯫ ꯀꯦꯔꯂꯥ ꯍꯥꯏ ꯀꯣꯔꯠꯅ ꯏꯂꯤꯒꯦꯜ ꯙꯔꯃꯒꯤ ꯃꯐꯝꯁꯤꯡ ꯑꯃꯗꯤ ꯄ꯭ꯔꯦꯌꯔ ꯍꯣꯜꯁꯤꯡ ꯊꯤꯡꯖꯤꯟꯅꯕ ꯑꯣꯔꯗꯔ ꯊꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐ꯭ꯂꯦꯛꯁꯤꯕꯜ ꯋꯔꯛ ꯄ꯭ꯂꯦꯁ ꯑꯃꯗꯤ work hours, work from home ecosystem ꯑꯃꯗꯤ ꯅꯨꯄꯤꯒ ꯆꯥꯟꯅꯒꯗꯕ ꯋꯔꯀꯤꯡ ꯀꯟꯗꯤꯁꯟꯁꯤꯡ ꯌꯥꯎꯅ ꯏꯪ 2047ꯀꯤ ꯑꯣꯏꯅ ꯚꯤꯖꯟ ꯑꯃ ꯁꯦꯝꯒꯠꯅꯕ ꯂꯦꯕꯔ ꯃꯤꯅꯤꯁꯇ꯭ꯔꯤꯅ ꯍꯣꯠꯅꯔꯤ ꯍꯥꯏꯈ꯭ꯔꯦ꯫ ꯖꯁꯇꯤꯁ UU ꯂꯂꯤꯠꯅ ꯆꯤꯐ justice of India ꯑꯣꯏꯅ ꯍꯌꯦꯡ ꯊꯥꯡꯖ ꯅꯨꯃꯤꯠ ꯆꯥꯔꯖ ꯂꯧꯔꯒꯅꯤ꯫ ꯅꯥꯀꯜ ꯑꯃꯔꯣꯝꯗ, ꯄꯨꯋꯥꯔꯤꯗ ꯑꯍꯥꯟꯕ ꯑꯣꯏꯅ ꯑꯦꯄꯦꯛꯁ ꯀꯣꯔꯠ ꯑꯁꯤꯅ ꯉꯁꯤ ꯀꯣꯔꯠ ꯑꯁꯤꯒꯤ ꯄ꯭ꯔꯣꯁꯤꯗꯤꯡꯁ ꯂꯥꯏꯚ ꯁ꯭ꯇ꯭ꯔꯤꯝ ꯇꯧꯕ ꯍꯧꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯃꯨꯛꯀꯁꯨ ꯃꯥꯂꯦꯝ ꯂꯨꯆꯤꯡꯕꯁꯤꯡꯒꯤ ꯃꯔꯛꯇ ꯒ꯭ꯂꯣꯕꯦꯜ ꯔꯦꯇꯤꯡꯗ ꯇꯣꯞ ꯇꯥꯔꯛꯈ꯭ꯔꯦ꯫ ꯃꯣꯔꯅꯤꯡ ꯀꯟꯁꯜꯠꯀꯤ ꯁꯔꯚꯦ ꯃꯇꯨꯡ ꯏꯟꯅ ꯃꯥꯂꯦꯝꯒꯤ ꯇꯣꯞꯄꯔ ꯄ꯭ꯔꯥꯏꯝ ꯃꯤꯅꯤꯁꯇꯔ ꯃꯣꯗꯤꯅ ꯆꯥꯗ 75 ꯔꯦꯇꯤꯡ ꯐꯪꯈꯤ꯫ ꯏꯟꯗꯤꯌꯥꯅ ꯌꯨꯀ꯭ꯔꯦꯟꯒꯤ ꯃꯇꯥꯡꯗ UNSCꯗ ꯌꯥꯝꯅꯃꯛ ꯊꯥꯖꯗꯅ ꯔꯁꯤꯌꯥꯒꯤ ꯃꯥꯌꯣꯛꯇ ꯚꯣꯠ ꯊꯥꯗꯈ꯭ꯔꯦ꯫ ꯅꯦꯄꯥꯜ ꯂꯩꯉꯥꯛꯅ ꯏꯟꯗꯤꯌꯥꯗ ꯅꯧꯅ ꯁꯦꯝꯈꯤꯕ ꯑꯒꯅꯤꯄꯊ ꯁ꯭ꯀꯤꯝꯒꯤ ꯃꯈꯥꯗ ꯒꯣꯔꯈꯥꯁꯤꯡꯕꯨ ꯏꯟꯗꯤꯌꯟ ꯑꯥꯔꯃꯤꯗ ꯆꯪꯅꯅꯕꯒꯤ ꯔꯤꯀ꯭ꯔꯨꯠꯃꯦꯟꯠ ꯄ꯭ꯔꯣꯁꯦꯁꯇ ꯌꯥꯎꯍꯟꯕꯤꯗꯅꯕ ꯍꯥꯏꯔꯛꯈ꯭ꯔꯦ꯫ ꯑꯦꯁꯤꯌꯥ ꯀꯞ ꯍꯌꯦꯡ ꯊꯥꯡꯖ ꯅꯨꯃꯤꯠꯇꯒꯤ ꯗꯨꯕꯥꯏꯗ ꯍꯧꯔꯒꯅꯤ꯫ ꯁ꯭ꯄꯦꯟꯗ ꯔꯦꯞꯀ ꯃꯔꯤ ꯂꯩꯅꯕ ꯑꯥꯏꯟꯒꯤ ꯈꯨꯠꯄꯥꯏ ꯆꯦꯠꯁꯤꯜꯍꯟꯈ꯭ꯔꯦ꯫ ꯁ꯭ꯇ꯭ꯔꯤꯠ ꯍꯦꯔꯥꯁꯃꯦꯟꯠꯀꯤ ꯃꯊꯛꯇ ꯑꯥꯏꯟꯒꯤ ꯑꯀꯟꯕ ꯊꯧꯗꯥꯡ ꯂꯩꯔꯒꯅꯤ꯫ Only Yes Means Yes law pass ꯇꯧꯗꯨꯅ ꯚꯤꯛꯇꯤꯝꯁꯤꯡꯒꯤ ꯃꯄꯥꯡꯒꯜ ꯀꯟꯈꯠꯍꯟꯅꯕꯁꯨ ꯍꯣꯠꯅꯔꯒꯅꯤ꯫ ꯇꯤꯕꯦꯇꯟꯁꯤꯡꯒꯤ ꯙꯔꯃꯒꯨꯔꯨ ꯗꯂꯥꯏ ꯂꯥꯃꯥ ꯂꯦꯗ ꯅꯨꯃꯤꯠ 40ꯅꯤ ꯂꯩꯔꯕ ꯃꯇꯨꯡ ꯉꯁꯤ ꯗꯦꯜꯍꯤꯒꯤꯗꯃꯛ ꯈꯣꯡꯁꯥꯜꯂꯛꯈ꯭ꯔꯦ꯫ ꯂꯨꯐꯊꯥꯟꯁꯥ ꯄꯥꯏꯂꯣꯠꯁꯤꯡꯅ ꯋꯥꯔꯤ ꯁꯥꯟꯅꯕꯗ ꯃꯥꯏ ꯄꯥꯛꯇꯕꯗꯒꯤ ꯁ꯭ꯇ꯭ꯔꯥꯏꯛ ꯍꯧꯔꯒꯅꯤ ꯀꯤꯍꯜꯂꯛꯈ꯭ꯔꯦ꯫ ꯑꯃꯗꯤ ꯀꯦꯂꯤꯐꯣꯔꯅꯤꯌꯥꯅ ꯏꯪ 2035ꯒꯤ ꯃꯅꯨꯡꯗ ꯑꯅꯧꯕ ꯄꯦꯇ꯭ꯔꯣꯜ ꯒꯥꯔꯤ ꯌꯣꯟꯕ ꯕꯦꯟ ꯇꯧꯔꯒꯅꯤ ꯂꯥꯎꯊꯣꯛꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫